ꯁꯣꯝꯗꯁꯨ ꯐꯅ ꯊꯦꯡꯂ ꯐꯥꯎꯕ ꯊꯧꯕ ꯍꯟꯖꯤꯜꯂꯛꯇ꯭ꯔꯦ꯫ ꯑꯍꯤꯡꯕꯤ ꯅꯤꯡꯉꯝꯗꯅ, "ꯃꯣꯏꯕꯥ, ꯑꯩ ꯍꯤꯡꯅꯤꯡꯕ ꯄꯣꯛꯇ꯭ꯔꯦ꯫ ꯑꯩ ꯀꯔꯤ ꯇꯧꯒꯅꯤ, ꯀꯩꯗꯧꯒꯅꯤ, ꯑꯩ ꯈꯪꯗ꯭ꯔꯦ ꯃꯣꯏꯕꯥ꯫" ꯗ꯭ꯔꯥꯃꯦꯟꯅ, "ꯑꯩꯈꯣꯏꯅ ꯍꯦꯟꯖꯤꯟꯅ ꯉꯥꯡꯂꯨꯔꯒ ꯏꯆꯥꯁꯦ ꯋꯥꯈꯜ ꯆꯣꯏꯔꯕ ꯃꯤꯁꯛ ꯑꯃ ꯑꯣꯏꯈ꯭ꯔꯒ ꯀꯝꯗꯧꯕ? ꯃꯥꯁꯨ, ꯑꯁ, ꯈꯪꯗ꯭ꯔꯦꯗ꯫" ꯑꯍꯤꯡꯕꯤꯅ, "ꯍꯦ ꯏꯁꯣꯔ, ꯑꯩ ꯅꯍꯥꯛꯄꯨꯗꯤ ꯋꯥꯔꯧꯗꯕ ꯉꯝꯗꯦ꯫ ꯏꯆꯥꯒꯤ ꯄꯨꯟꯁꯤꯕꯨ ꯀꯔꯤꯒꯤꯅꯣ ꯅꯈꯣꯏꯅ ꯁꯥꯟꯅꯕꯤꯔꯤꯕ? ꯑꯗꯨꯒꯤ ꯁꯔꯨꯛ ꯃꯃꯥ ꯑꯩꯕꯨ ꯑꯣꯏꯅ ꯍꯥꯠꯂꯣ꯫" ꯇꯥꯟꯖꯥꯗꯨꯗ ꯊꯣꯡꯒꯥꯜꯗ ꯒꯥꯔꯤ ꯊꯧꯖꯤꯜꯂꯛꯈꯤꯕꯒꯤ ꯃꯈꯣꯜ ꯇꯥꯔꯗꯨꯅ ꯑꯍꯤꯡꯕꯤ ꯆꯦꯟꯊꯣꯔꯛꯏ꯫ ꯊꯧꯕ ꯃꯁꯥꯗꯨ ꯃꯊꯟꯇ ꯂꯦꯞꯄ ꯐꯥꯎ ꯉꯝꯗ꯭ꯔꯦ꯫ ꯃꯃꯥꯟꯅꯕ ꯑꯃꯅ ꯊꯤꯟꯖꯤꯟꯕꯤꯔꯛꯂꯝꯃꯤ꯫ ꯑꯍꯤꯡꯕꯤ ꯀꯞꯇꯨꯅ, "ꯏꯆꯥꯊꯣꯏ!" ꯊꯧꯕ ꯂꯦꯞꯄ ꯉꯝꯗ ꯗꯥꯔꯤꯗꯨꯗ ꯎꯞꯁꯤꯟꯗꯨꯅ ꯇꯨꯁꯤꯜꯂꯤ꯫ ꯗ꯭ꯔꯃꯦꯟ ꯆꯦꯟꯁꯤꯟꯗꯨꯅ ꯃꯆꯥꯕꯨ ꯍꯧꯒꯠꯄꯤ꯫ ꯊꯧꯕꯅ, "ꯄꯄꯥ, ꯅꯆꯥꯕꯨ ꯍꯧꯒꯠꯄꯤꯒꯅꯨ꯫ ꯅꯥꯏꯇꯣꯝ ꯇꯥꯔꯕ ꯅꯆꯥꯒꯤ ꯄꯨꯟꯁꯤꯅꯦ꯫ ꯂꯩꯅꯤ, ꯑꯁꯨꯝꯅ ꯑꯗꯨꯝ ꯂꯩꯅꯤ, ꯍꯧꯒꯠꯄꯤꯒꯅꯨ꯫" ꯗ꯭ꯔꯃꯦꯟ ꯁꯥꯎꯅ, "ꯑꯗꯨꯗꯤ ꯅꯃꯥ ꯅꯄꯥ ꯑꯩꯈꯣꯏꯕꯨꯁꯨ ꯍꯥꯠꯂꯣꯗꯅ, ꯍꯥ? ꯍꯥꯠꯂꯣ ꯑꯩꯈꯣꯏꯕꯨꯁꯨ!" ꯑꯍꯤꯡꯕꯤꯅ, "ꯃꯣꯏꯕꯥ, ꯌꯥꯔꯦ, ꯂꯦꯞꯄꯤꯔꯣ꯫ ꯃꯥꯒꯤ ꯀꯥꯗ ꯑꯃꯨꯛꯇꯗꯤ ꯊꯤꯟꯖꯤꯟꯕꯤꯌꯨ ꯀꯩꯗꯧꯕꯒꯦ? ꯉꯥꯡꯗꯅ ꯂꯩꯔꯅꯨ꯫" ꯗ꯭ꯔꯃꯦꯟ ꯃꯆꯥꯕꯨ ꯃꯥꯒꯤ ꯐꯃꯨꯡꯗ ꯍꯤꯞꯍꯜꯂꯝꯂꯕ ꯃꯇꯨꯡ ꯁꯥꯎꯅ ꯊꯣꯛꯈ꯭ꯔꯦ꯫ ꯑꯍꯤꯡꯕꯤ ꯃꯆꯥꯒꯤ ꯈꯣꯡ ꯂꯧꯊꯣꯛꯄꯤꯗꯨꯅ ꯐꯩꯖꯨꯞ ꯆꯤꯡꯈꯠꯄꯤꯔꯤ꯫ ꯅꯤꯡꯉꯝꯗꯅ ꯃꯆꯥꯕꯨ ꯌꯦꯡꯂꯒ, "ꯏꯃꯥꯒꯤ ꯊꯣꯏ, ꯅꯪ ꯃꯃꯥꯕꯨ ꯑꯣꯠꯀꯗꯕ ꯀꯌꯥꯝ ꯋꯥꯠꯂꯤꯕꯒꯦ? ꯃꯃꯥ ꯋꯥꯔꯦ ꯀꯩꯗꯧꯕꯒꯦ ꯅꯪꯕꯣ?" ꯊꯧꯕꯅ, "ꯋꯥꯔꯗꯤ ꯄꯣꯊꯥꯔꯨꯔꯣ꯫" ꯑꯍꯤꯡꯕꯤꯅ, "ꯏꯃꯥꯕꯨ ꯀꯔꯝꯅ ꯏꯆꯥꯒꯤ ꯃꯇꯧꯁꯦ ꯌꯦꯡꯗꯨꯅ ꯂꯩꯌꯨ ꯍꯥꯏꯕꯅꯣ? ꯀꯌꯥꯝ ꯀꯨꯏꯅ ꯑꯁꯨꯝꯅ ꯂꯩꯈꯣ ꯍꯥꯏꯕꯅꯣ, ꯍꯥ?" ꯊꯧꯕ ꯀꯔꯤꯁꯨ ꯈꯨꯝꯗꯦ, ꯑꯗꯨꯕꯨ ꯃꯄꯤꯗꯤ ꯂꯦꯞꯄ ꯂꯩꯇꯅ ꯁꯤꯟꯊꯔꯛꯂꯤ꯫ ꯑꯍꯤꯡꯕꯤꯁꯨ ꯌꯦꯡꯖꯕ ꯉꯝꯗ ꯀꯞꯇꯨꯅ ꯊꯣꯛꯈ꯭ꯔꯦ꯫ ꯊꯧꯕ ꯑꯕꯦꯒꯤ ꯐꯣꯇꯣꯁꯤꯡꯗꯨ ꯌꯦꯡꯗꯨꯅ ꯋꯥꯅ ꯈꯥꯡꯖꯔꯤ꯫ "ꯑꯕꯦ, ꯅꯪ ꯄꯦꯜꯂꯣꯀꯣ꯫ ꯗꯥꯒꯤ ꯑꯉꯥꯎꯕ ꯃꯇꯧꯁꯤ ꯎꯔꯒ ꯅꯪ ꯄꯦꯜꯂꯣ꯫ ꯅꯪꯗꯤ ꯑꯁꯨꯝꯅ ꯃꯣꯃꯣꯟ ꯅꯣꯛꯇꯨꯅ ꯑꯗꯨꯃꯛ ꯂꯩꯌꯨꯀꯣ꯫ ꯗꯥꯗꯤ ꯀꯞꯀꯅꯤꯌꯦ꯫ ꯇꯨ, ꯀꯞꯂꯤꯌꯦ ꯍꯧꯖꯤꯛꯁꯨ꯫ ꯀꯞꯈꯤꯅꯤ꯫ ꯀꯞꯇꯨꯅꯗꯁꯨ ꯂꯥꯛꯂꯤ꯫" ꯊꯧꯕ ꯈꯥꯡꯕ ꯉꯝꯖꯗ ꯃꯊꯃꯣꯏ ꯆꯥꯛꯅ, "ꯅꯪ ꯌꯥꯎꯗ꯭ꯔꯕ ꯄꯨꯟꯁꯤꯗꯤ ꯑꯔꯦꯝꯕ ꯃꯄꯣꯛꯅꯤ꯫ ꯗꯥꯒꯤ ꯄꯨꯟꯁꯤꯗꯤ ꯃꯉꯥꯜ ꯌꯥꯎꯗ꯭ꯔꯕ, ꯑꯔꯊ ꯊꯣꯛꯇ꯭ꯔꯕ ꯃꯄꯣꯛꯅꯤ꯫ ꯑꯕꯦ, ꯗꯥꯕꯨ ꯑꯁꯨꯝꯅ ꯀꯌꯥꯝ ꯀꯨꯏꯅ ꯂꯩꯈꯣ ꯍꯥꯏꯕꯅꯣ? ꯗꯥꯕꯨꯁꯨ ꯅꯅꯥꯛꯇ ꯊꯝꯕꯤꯔꯣ꯫ ꯑꯕꯦ, ꯗꯥ ꯄꯣꯊꯥꯕ ꯄꯥꯝꯂꯦ꯫ ꯅꯪ ꯌꯥꯎꯗꯅ ꯍꯤꯡꯕ ꯉꯝꯗ꯭ꯔꯦ, ꯑꯕꯦ꯫" ꯑꯕꯦꯕꯨ ꯋꯥꯅ ꯁꯣꯟꯖꯔꯝꯂꯒ ꯊꯧꯕ ꯇꯨꯝꯊꯈꯤꯕ ꯈꯪꯍꯧꯗꯦ꯫ ꯑꯌꯤꯡꯕꯤꯗꯤ ꯇꯨꯝꯊꯕ ꯌꯥꯗ꯭ꯔꯗꯨꯅ ꯕꯦꯝꯃꯗ ꯀꯣꯜ ꯇꯧꯔꯝꯃꯤ꯫ ꯕꯦꯝꯃꯅ, "ꯏꯃꯥ, ꯇꯨꯝꯗ꯭ꯔꯤꯕꯣ?" ꯑꯌꯤꯡꯕꯤꯅ, "ꯎꯝ, ꯇꯨꯝꯗ꯭ꯔꯤꯌꯦ꯫" ꯕꯦꯝꯃꯅ, "ꯑꯦ, ꯏꯃꯥ, ꯀꯞꯂꯤꯕꯔꯣ?" ꯑꯌꯤꯡꯕꯤꯅ, "ꯕꯦꯝꯃ, ꯏꯃꯥ ꯀꯔꯤ ꯍꯥꯏꯒꯗꯕꯅꯣ ꯈꯪꯗ꯭ꯔꯦ꯫" ꯕꯦꯝꯃꯅ, "ꯏꯃꯥ, ꯑꯋꯥꯕꯗꯤ ꯂꯤꯊꯣꯛꯂꯒ ꯊꯃꯣꯏ ꯌꯥꯡꯉꯦ ꯍꯥꯏꯅꯔꯤꯕꯅꯤ꯫ ꯍꯥꯏꯕ ꯌꯥꯕ ꯑꯣꯏꯔꯗꯤ ꯅꯆꯥꯗ ꯍꯥꯏꯕꯤꯌꯨ꯫" ꯑꯌꯤꯡꯕꯤ ꯁꯣꯔ ꯁꯥꯡꯅ ꯍꯣꯟꯊꯗꯨꯅ, "ꯕꯦꯝꯃ, ꯃꯃꯥ ꯑꯣꯏꯕꯤꯁꯤꯡꯗꯤ ꯃꯆꯥꯒꯤ ꯃꯤꯅꯣꯛ ꯎꯔꯒ ꯃꯃꯥ ꯑꯣꯏꯕꯤ ꯑꯩꯈꯣꯏꯅ ꯀꯌꯥꯗ ꯍꯔꯥꯎꯖꯕ꯫ ꯑꯗꯨꯕꯨ ꯃꯆꯥ ꯑꯃꯅ ꯀꯉꯥꯎꯅꯔꯗꯨꯅ ꯍꯤꯡꯅ ꯍꯤꯡꯅ ꯑꯁꯤꯕꯒꯤ ꯃꯣꯡꯐꯝ ꯊꯤꯔꯕꯗ ꯃꯃꯥ ꯑꯣꯏꯕꯤ ꯑꯩꯅ ꯀꯔꯝꯅ ꯅꯨꯡꯉꯥꯏꯊꯣꯛꯄ ꯉꯝꯒꯅꯤ?" ꯑꯌꯤꯡꯕꯤ ꯈꯥꯡꯕ ꯉꯝꯗ ꯀꯞꯆꯔꯛꯂꯤ꯫ ꯕꯦꯝꯃ ꯅꯨꯡꯉꯥꯏꯇꯅ, "ꯏꯃꯥ, ꯁꯦ, ꯀꯞꯄꯤꯒꯅꯨ꯫ ꯀꯔꯤꯒꯤꯅꯣ ꯃꯥꯅ ꯑꯗꯨꯝꯅ ꯇꯧꯔꯤꯕꯗꯤ, ꯏꯃꯥ?" ꯑꯌꯤꯡꯕꯤꯅ, "ꯐꯔꯦ, ꯏꯃꯥ ꯍꯌꯦꯡ ꯂꯥꯛꯂꯒꯦ꯫ ꯑꯗꯨꯒ ꯏꯃꯥ ꯏꯆꯥꯒꯤ ꯃꯐꯝꯗ ꯀꯔꯤꯒꯨꯝꯕ ꯈꯔꯗꯪ ꯅꯤꯖꯒꯦ꯫" ꯕꯦꯝꯃ ꯉꯛꯅ, "ꯏꯃꯥ꯫" ꯑꯌꯤꯡꯕꯤꯅ, "ꯏꯃꯥ ꯊꯝꯂꯒꯦ, ꯍꯌꯦꯡ ꯂꯥꯛꯂꯒꯦ, ꯅꯅꯦꯗꯨꯁꯨ ꯂꯩꯍꯜꯂꯝꯃꯣ꯫" ꯋꯥ ꯃꯈꯥ ꯇꯥꯗꯅ ꯑꯌꯤꯡꯕꯤ ꯐꯣꯟꯗꯨ ꯊꯝꯂꯝꯃꯤ꯫ ꯗ꯭ꯔꯃꯦꯟ ꯉꯛꯅ, "ꯀꯔꯤꯅꯣ ꯅꯪꯅ ꯍꯥꯏꯔꯨꯒꯗꯧꯔꯤꯕꯁꯦ?" ꯑꯌꯤꯡꯕꯤꯅ, ꯕꯦꯝꯃꯕꯨ ꯏꯃꯧ ꯑꯣꯏꯅ ꯅꯤꯔꯨꯒꯅꯤ꯫" ꯗ꯭ꯔꯥꯃꯦꯟ ꯇꯞꯅ, "ꯑꯌꯤꯡꯕꯤ, ꯆꯣꯞꯅꯕ ꯊꯕꯛ ꯇꯧꯒꯅꯨꯀꯣ, ꯅꯆꯥꯒꯤ ꯃꯇꯧꯃꯛꯅꯦ꯫" ꯑꯌꯤꯡꯕꯤ ꯁꯥꯎꯅ, "ꯑꯗꯨꯗꯤ ꯏꯆꯥꯁꯦ ꯑꯁꯨꯝꯅ ꯍꯥꯠꯇꯣꯛꯂꯁꯦ ꯍꯥꯏꯕ꯭ꯔꯣ?" ꯗ꯭ꯔꯥꯃꯦꯟꯅ, "ꯀꯔꯤꯅꯣꯅꯦ ꯃꯁꯤꯕꯣ? ꯆꯣꯞꯅꯕ ꯇꯧꯒꯅꯨ ꯍꯥꯏꯕꯅꯤꯅꯦ꯫" ꯑꯌꯤꯡꯕꯤ ꯇꯞꯅ, "ꯑꯩ ꯈꯪꯉꯤ, ꯕꯦꯝꯃꯒꯤ ꯊꯃꯣꯏ ꯁꯣꯏꯗꯅ ꯌꯥꯕꯤꯔꯛꯀꯅꯤ꯫ ꯑꯗꯨꯒ ꯏꯆꯥ ꯊꯣꯏꯁꯨ ꯎꯄꯥꯏ ꯑꯃ ꯊꯤꯗꯨꯅ ꯁꯣꯏꯗꯅ ꯌꯥꯅꯕ ꯁꯤꯟꯒꯅꯤ꯫" ꯗ꯭ꯔꯥꯃꯦꯟꯅ, "ꯐꯔꯦꯁꯦ, ꯏꯆꯥꯒꯤ ꯄꯨꯟꯁꯤ ꯁꯦꯝꯗꯕ ꯌꯥꯗꯦ, ꯎꯄꯥꯏ ꯑꯃ ꯊꯤꯕ ꯇꯥꯕꯅꯤ꯫" ꯁꯣꯝꯗ ꯕꯦꯝꯃꯁꯨ ꯑꯌꯤꯡꯕꯤꯒꯤ ꯋꯥꯍꯩꯗꯨꯗ ꯉꯛꯅ ꯋꯥꯈꯜ ꯈꯟꯅ ꯈꯟꯅ ꯑꯗꯨꯃꯛ ꯇꯨꯝꯊꯈ꯭ꯔꯦ꯫ ꯅꯣꯡꯉꯥꯜꯂꯗꯨꯅ ꯊꯧꯕꯅ ꯍꯣꯁꯄꯤꯇꯥꯜ ꯆꯠꯈ꯭ꯔꯕ ꯃꯇꯨꯡ ꯑꯌꯤꯡꯕꯤꯒ ꯗ꯭ꯔꯥꯃꯦꯟꯒ ꯕꯦꯝꯃꯍꯣꯏꯗ ꯂꯥꯛꯏ꯫ ꯊꯕꯥꯅ, "ꯏꯆꯦ, ꯀꯥꯈꯠꯄꯤꯔꯛꯑꯣ, ꯏꯃꯨꯡꯗ ꯁꯨꯝ ꯐꯝꯂꯨꯔꯁꯤ꯫" ꯃꯈꯣꯏ ꯑꯍꯨꯝ ꯄꯨꯟꯅ ꯏꯃꯨꯡꯗ ꯆꯪꯃꯤꯟꯅꯔꯛꯏ꯫ ꯗ꯭ꯔꯥꯃꯦꯟꯅ, "ꯕꯦꯝꯃꯒꯤ ꯃꯅꯥꯛꯇ ꯑꯣꯏꯅ ꯍꯦꯛꯇ ꯐꯝꯂꯨꯔꯁꯤ꯫" ꯊꯕꯥꯅ ꯃꯈꯣꯏ ꯑꯅꯤꯕꯨ ꯕꯦꯝꯃꯒꯤ ꯃꯅꯥꯛꯇ ꯄꯨꯁꯤꯜꯂꯛꯏ꯫ ꯕꯦꯝꯃꯅ, "ꯏꯃꯥ, ꯄꯥꯕꯨꯡꯁꯨ ꯌꯥꯎꯕꯤꯔꯛꯂꯤ꯫" ꯗ꯭ꯔꯥꯃꯦꯟꯅ, "ꯏꯆꯥꯕꯨ ꯈꯔ ꯐꯔꯕꯣ?" ꯕꯦꯝꯃꯅ, "ꯄꯥꯕꯨꯡ, ꯀꯔꯤꯁꯨ ꯇꯧꯖꯗ꯭ꯔꯦ꯫" ꯊꯕꯥꯅ, "ꯑꯗꯨꯗꯤ ꯏꯆꯦ, ꯑꯩ ꯆꯥ ꯑꯃꯨꯛꯇ ꯂꯣꯟꯖꯔꯨꯈꯤꯒꯦ꯫" ꯑꯌꯤꯡꯕꯤꯅ, "ꯉꯁꯤꯗꯤ ꯆꯥ ꯊꯛꯂꯒꯨꯝꯁꯤ, ꯏꯅꯥꯎꯒ ꯄꯨꯟꯅ ꯋꯥꯔꯤ ꯑꯃꯇ ꯇꯥꯟꯅꯁꯤ꯫" ꯊꯕꯥꯅ, "ꯀꯔꯤꯕꯨ ꯑꯣꯏꯔꯕꯅꯣ ꯏꯆꯦ?" ꯗ꯭ꯔꯥꯃꯦꯟꯅ, "ꯋꯥꯁꯤ ꯀꯔꯝꯅ ꯍꯧꯗꯣꯛꯀꯅꯤ? ꯑꯩꯈꯣꯏꯕꯨ ꯀꯔꯤ ꯈꯟꯈꯤꯒꯅꯤ ꯍꯥꯏꯕ ꯑꯩꯈꯣꯏ ꯈꯪꯖꯗꯦ꯫ ꯑꯗꯨꯕꯨ ꯁꯦꯡꯅ ꯍꯥꯏꯔꯕꯗ ꯑꯩꯈꯣꯏꯅ ꯂꯥꯛꯆꯔꯤꯕ ꯑꯁꯦ ꯕꯦꯝꯃꯕꯨ ꯏꯃꯧ ꯑꯣꯏꯖꯔꯒꯦ ꯍꯥꯏꯗꯨꯅ ꯅꯤꯖꯕ ꯂꯥꯛꯆꯔꯤꯕꯅꯤ꯫" ꯕꯦꯝꯃ ꯉꯛꯅ ꯑꯌꯤꯡꯕꯤ ꯑꯃꯗꯤ ꯗ꯭ꯔꯥꯃꯦꯟꯗ ꯌꯦꯡꯖꯔꯛꯏ꯫ ꯊꯕꯥꯅ, "ꯏꯆꯦ, ꯑꯩꯈꯣꯏꯕꯨ ꯀꯔꯤ?" ꯑꯌꯤꯡꯕꯤ ꯃꯈꯨꯠ ꯑꯅꯤ ꯂꯣꯟꯅꯗꯨꯅ ꯅꯤꯡꯉꯝꯗꯅ, "ꯅꯆꯦꯒꯤ ꯋꯥꯁꯦ ꯑꯃꯨꯛꯇ ꯌꯥꯕꯤꯌꯨ꯫ ꯑꯩ ꯏꯆꯥꯒꯤ ꯄꯨꯟꯁꯤꯕꯨ ꯐꯤꯁꯤ ꯊꯥꯗꯨꯅ ꯅꯤꯖꯔꯤ꯫" ꯊꯕꯥꯅ, "ꯏꯆꯦ, ꯑꯗꯨꯝꯅ ꯇꯧꯕꯤꯒꯅꯨ꯫ ꯑꯗꯨꯕꯨ ꯏꯆꯦ, ꯃꯁꯤꯗꯤ ꯄꯨꯟꯁꯤꯒꯤ ꯈ꯭ꯋꯥꯏꯗꯒꯤ ꯂꯨꯔꯕ ꯈꯣꯡꯐꯝ ꯑꯃꯨꯛꯄꯨ ꯊꯥꯡꯖꯤꯟꯈ꯭ꯔꯕꯗꯤ ꯍꯟꯗꯣꯛꯄ ꯌꯥꯔꯣꯏꯗꯕ ꯇꯥꯡꯀꯛ ꯑꯃꯅꯤ꯫ ꯑꯩ ꯕꯦꯝꯃꯒꯤ ꯋꯥ ꯑꯃꯨꯛꯇ ꯇꯥꯖꯈꯤꯒꯦ꯫" ꯊꯕꯥ ꯕꯦꯝꯃꯗ ꯑꯣꯟꯁꯤꯟꯗꯨꯅ, "ꯕꯦꯝꯃ, ꯍꯥꯏꯌꯨ ꯅꯦꯅꯦꯗ, ꯀꯣꯏꯒꯅꯨ꯫ ꯏꯆꯥꯒꯤꯕꯨ ꯈꯪꯅ ꯆꯥꯟꯅꯕ ꯃꯤꯁꯛꯀ ꯂꯩꯕ꯭ꯔꯣ?" ꯕꯦꯝꯃ ꯈꯨꯝꯐꯝ ꯈꯪꯗ ꯑꯌꯤꯡꯕꯤꯕꯨ ꯌꯦꯡꯖꯔꯝꯂꯒ, "ꯅꯦꯅꯦ, ꯑꯗꯨꯗꯤ ꯂꯩꯖꯗꯦ꯫ ꯑꯗꯨꯕꯨ ꯅꯦꯅꯦ, ꯑꯩ ꯅꯦꯅꯦ ꯊꯥꯗꯣꯛꯇꯨꯅ ꯆꯠꯄꯗꯤ ꯉꯝꯖꯔꯣꯏꯌꯦ꯫ ꯑꯩ ꯌꯥꯎꯗꯅ ꯅꯦꯅꯦ ꯃꯊꯟꯇ ꯌꯨꯝꯁꯤꯗ ꯀꯔꯝꯅ ꯂꯩꯍꯧꯒꯅꯤ?" ꯊꯕꯥ ꯅꯣꯛꯐꯦꯠ ꯇꯧꯅ, "ꯀꯔꯤꯒꯤꯅꯣ ꯅꯪꯅ ꯑꯗꯨꯛ ꯍꯦꯟꯖꯤꯟꯅ ꯈꯜꯂꯤꯕꯗꯨꯕꯣ? ꯅꯦꯅꯦꯒꯨꯝꯅ ꯏꯆꯥꯗꯤ ꯂꯦꯟꯕ ꯌꯥꯔꯣꯏꯌꯦ꯫ ꯏꯆꯥꯒꯤ ꯂꯝꯕꯤ ꯑꯃ ꯈꯪꯈꯤꯕꯗꯨꯅꯤ ꯅꯦꯅꯦꯅ ꯉꯥꯏꯔꯤꯕ꯫" ꯕꯦꯝꯃ ꯅꯨꯡꯉꯥꯏꯇꯅ, "ꯅꯦꯅꯦ꯫" ꯊꯕꯥ ꯑꯌꯤꯡꯕꯤꯍꯣꯏꯗ ꯑꯣꯟꯁꯤꯟꯖꯗꯨꯅ, "ꯏꯆꯦ, ꯑꯗꯨꯕꯨ ꯑꯩꯈꯣꯏꯒꯤ ꯐꯤꯕꯝꯁꯤꯒ ꯕꯦꯝꯃꯒꯤ ꯏꯃꯥ ꯕꯕꯥꯗꯤ ꯂꯥꯏꯕꯛ ꯊꯤꯕ ꯊꯧꯗꯣꯛ ꯑꯃꯗꯒꯤ ꯂꯩꯈꯤꯗ꯭ꯔꯦ꯫ ꯑꯗꯨꯒꯤ ꯃꯇꯨꯡ ꯕꯦꯝꯃꯕꯨ ꯑꯩꯅ ꯁꯦꯟꯅꯖꯔꯛꯄꯅꯦ꯫ ꯑꯗꯨꯒ ꯏꯕꯨꯡꯉꯣ ꯑꯗꯨꯅ ꯗꯣꯛꯇꯔꯅꯤ꯫ ꯑꯩꯒꯤ ꯕꯦꯝꯃꯕꯨ ꯃꯥꯒꯤꯅꯤ ꯍꯥꯏꯕꯗ ꯃꯇꯤꯛ ꯆꯥꯗꯕ꯭ꯔꯥ ꯍꯥꯏꯅꯗꯤ ꯈꯜꯂꯤ ꯏꯆꯦ꯫" ꯑꯌꯤꯡꯕꯤꯅ, "ꯏꯆꯥ ꯕꯦꯝꯃꯗꯒꯤ ꯍꯦꯟꯅ ꯃꯇꯤꯛ ꯆꯥꯕ ꯑꯇꯩ ꯀꯅꯥꯁꯨ ꯐꯪꯂꯔꯣꯏ꯫ ꯏꯃꯥ ꯈꯟꯕ ꯌꯥꯕ ꯈꯜꯂꯕ ꯃꯇꯨꯡꯗꯅꯤ ꯏꯆꯥꯒꯤ ꯃꯐꯝꯗ ꯍꯥꯏꯖꯔꯤꯕ꯫" ꯊꯕꯥꯅ, "ꯏꯆꯦ, ꯕꯦꯝꯃꯒ ꯋꯥꯔꯤ ꯁꯥꯕꯤꯔꯝꯃꯨ꯫ ꯀꯔꯤꯒꯨꯝꯕ ꯑꯃꯠꯇ ꯆꯥꯈꯤꯗ꯭ꯔꯕꯗꯤ ꯅꯨꯡꯉꯥꯏꯔꯔꯣꯏ꯫ ꯑꯩ ꯀꯩ ꯀꯩꯅꯣ ꯑꯝꯇ ꯁꯦꯝꯖꯔꯨꯈꯤꯒꯦ꯫" ꯊꯕꯥ ꯊꯣꯛꯈ꯭ꯔꯕ ꯃꯇꯨꯡ ꯑꯌꯤꯡꯕꯤ ꯕꯦꯝꯃꯒꯤ ꯃꯅꯥꯛꯇ ꯆꯪꯂꯛꯇꯨꯅ ꯐꯝꯊꯩ꯫ ꯑꯌꯤꯡꯕꯤꯅ, "ꯍꯥꯏꯌꯨ, ꯏꯆꯥꯒꯤ ꯊꯃꯣꯏꯗ ꯂꯩꯔꯤꯕ ꯑꯗꯣ ꯆꯤꯡꯅꯗꯅ ꯏꯃꯥꯗ ꯍꯥꯏꯌꯨ꯫" ꯕꯦꯝꯃ ꯇꯞꯅ, "ꯏꯃꯥ, ꯑꯗꯨꯒꯨꯝꯕ ꯀꯔꯤꯁꯨ ꯂꯩꯖꯗꯦ꯫ ꯑꯗꯨꯕꯨ ꯏꯃꯥ, ꯀꯔꯤꯒꯤꯅꯣ ꯊꯃꯣꯏꯗ ꯆꯤꯡꯅꯕ ꯑꯃꯗꯤ ꯑꯗꯨꯃꯛ ꯂꯩꯔꯤ꯫" ꯑꯌꯤꯡꯕꯤꯅ, "ꯉꯔꯥꯡ ꯏꯃꯥꯅ ꯍꯥꯏꯈꯤꯕꯗꯣ ꯉꯁꯤ ꯏꯆꯥꯒꯤ ꯃꯐꯝꯗ ꯂꯤꯔꯒꯦ꯫" ꯍꯧꯈ꯭ꯔꯕ ꯋꯥꯔꯤꯁꯤꯡꯗꯨ ꯁꯝꯂꯞꯄ ꯑꯃ ꯂꯤꯖꯔꯗꯨꯅ, "ꯅꯨꯃꯤꯠ ꯑꯗꯨꯗ ꯊꯣꯛꯈꯤꯕ ꯑꯦꯛꯁꯤꯗꯦꯟ ꯑꯗꯨꯅ ꯑꯕꯦꯒꯤ ꯑꯔꯣꯏꯕ ꯃꯤꯀꯨꯞ ꯍꯥꯏꯕꯗꯣ ꯑꯣꯏꯈꯤ꯫" ꯑꯌꯤꯡꯕꯤ ꯀꯞꯆꯔꯗꯨꯅ, "ꯑꯗꯨꯒ ꯏꯆꯥ ꯊꯣꯏꯕꯨꯅ ꯀꯉꯥꯎꯅꯔꯕ, ꯄꯂꯦꯞꯐꯝ ꯈꯪꯗ꯭ꯔꯕ ꯄꯨꯟꯁꯤ ꯍꯥꯏꯕꯗꯣ ꯑꯣꯏꯍꯟꯈꯤ꯫ ꯏꯃꯥꯁꯨ ꯇꯧꯕ ꯌꯥꯕ ꯎꯄꯥꯏ ꯀꯌꯥ ꯑꯃ ꯇꯧꯈꯤ, ꯑꯗꯨꯕꯨ ꯑꯔꯦꯝꯕꯗ ꯇꯥꯗꯨꯅꯇ ꯂꯥꯛꯂꯤ꯫" ꯔꯥꯃꯦꯟꯁꯨ ꯃꯄꯤ ꯏꯔꯥ ꯆꯦꯜꯂꯛꯏ꯫ ꯑꯍꯤꯡꯕꯤ ꯅꯤꯡꯉꯝꯗꯅ, "ꯅꯤꯁꯥꯒꯤ ꯃꯍꯥꯎ ꯀꯔꯤꯅꯣ ꯈꯪꯖꯔꯛꯇ꯭ꯔꯕ ꯏꯆꯥꯗꯣ ꯉꯁꯤꯗꯤ ꯅꯤꯁꯥꯒꯤ ꯃꯍꯥꯎꯅ ꯄꯣꯊꯥꯍꯜꯂꯔꯤ꯫ ꯑꯗꯨꯕꯨ ꯃꯃꯥ ꯑꯣꯏꯕꯤ ꯑꯩꯗꯤ ꯏꯆꯥꯅ ꯑꯗꯨꯝꯅ ꯄꯣꯊꯥꯗꯨꯅ ꯂꯩꯕꯗꯣ ꯌꯦꯡꯕ ꯉꯝꯗ꯭ꯔꯦ꯫" ꯑꯍꯤꯡꯕꯤ ꯅꯤꯡꯉꯝꯗꯅ ꯃꯈꯨꯠ ꯑꯅꯤ ꯂꯣꯟꯅꯖꯔꯗꯨꯅ, "ꯑꯩ ꯈꯪꯉꯤ, ꯅꯪꯅ ꯏꯆꯥꯒꯤ ꯄꯨꯟꯁꯤ ꯁꯦꯝꯕꯤꯕ ꯉꯝꯒꯅꯤ ꯍꯥꯏꯕ꯫ ꯕꯦꯝꯃ, ꯏꯃꯥꯒꯤ ꯋꯥꯁꯦ ꯌꯥꯕꯤꯅꯕ ꯏꯃꯥꯅ ꯐꯤꯁꯤ ꯁꯥꯅ ꯌꯥꯖꯔꯤ꯫ ꯏꯆꯥꯒꯤ ꯄꯨꯟꯁꯤꯕꯨ ꯑꯃꯨꯛꯇꯗꯤ ꯁꯦꯟꯅꯕꯤꯌꯨ꯫" ꯕꯦꯝꯃꯁꯨ ꯑꯍꯤꯡꯕꯤꯒꯤ ꯃꯇꯧꯗꯨꯗ ꯀꯞꯀꯅꯨ ꯍꯥꯏꯕ ꯌꯥꯔꯛꯇ꯭ꯔꯦ꯫ ꯃꯃꯥ ꯑꯣꯏꯕꯤꯁꯤꯡꯅ ꯃꯆꯥꯒꯤꯗꯃꯛꯇ ꯀꯌꯥꯝꯅ ꯋꯥꯖꯕ꯫ ꯑꯍꯤꯡꯕꯤꯒꯤ ꯂꯣꯟꯅꯔꯤꯕ ꯃꯈꯨꯠꯇꯨꯕꯨ ꯇꯞꯅ ꯄꯥꯏꯁꯤꯟꯖꯗꯨꯅ, "ꯏꯃꯥ, ꯁꯦ, ꯀꯞꯄꯤꯒꯅꯨ꯫ ꯅꯆꯥꯁꯨ ꯌꯦꯡꯕ ꯉꯝꯖꯗꯦ꯫ ꯑꯩꯅ ꯉꯝꯒꯗꯕ ꯑꯣꯏꯔꯕꯗꯤ ꯃꯍꯥꯛꯄꯨ ꯁꯦꯟꯅꯖꯒꯦ꯫ ꯑꯩ ꯏꯃꯥꯅ ꯍꯥꯏꯕ ꯌꯥꯖꯔꯒꯦ꯫ ꯏꯃꯥ, ꯁꯦ, ꯀꯞꯄꯤꯒꯅꯨ꯫" ꯑꯍꯤꯡꯕꯤ ꯕꯦꯝꯃꯕꯨ ꯃꯊꯥꯗ ꯆꯦꯠꯅ ꯀꯣꯟꯁꯤꯟꯖꯗꯨꯅ, "ꯄꯦꯜꯂꯦ, ꯏꯃꯥ ꯄꯦꯜꯂꯦ꯫ ꯏꯆꯥꯒꯤ ꯋꯥꯍꯩ ꯇꯥꯖꯔꯒ ꯏꯃꯥ ꯄꯦꯜꯂꯦ꯫" ꯗ꯭ꯔꯃꯦꯟꯁꯨ ꯍꯧꯒꯠꯇꯨꯅ ꯕꯦꯝꯃꯒꯤ ꯃꯀꯣꯛꯇ ꯅꯥꯟꯊꯕꯤꯔꯒ, "ꯏꯆꯥꯒꯤ ꯊꯃꯣꯏ ꯇꯁꯦꯡꯅ ꯄꯥꯕꯨꯡ ꯀꯂꯛꯆꯩ꯫ ꯄꯥꯕꯨꯡ ꯄꯦꯜꯂꯦ ꯕꯦꯝꯃ꯫" ꯊꯕꯥꯅ ꯆꯪꯂꯛꯄꯗ ꯇꯧꯅꯔꯝꯃꯤ ꯃꯇꯧꯗꯨ ꯎꯕꯗ ꯉꯛꯅ, "ꯀꯔꯤ ꯇꯧꯕ ꯌꯥꯎꯅꯔꯒꯦ ꯏꯆꯦ?" ꯑꯍꯤꯡꯕꯤ ꯃꯄꯤꯗꯨ ꯇꯩꯊꯣꯛꯇꯨꯅ ꯃꯣꯃꯣꯟ ꯅꯣꯛꯂꯒ, "ꯕꯦꯝꯃ, ꯏꯆꯦ ꯍꯔꯥꯎꯕꯅ ꯏꯁꯥꯁꯦ ꯇꯧꯐꯝ ꯈꯪꯗ꯭ꯔꯦ꯫" ꯊꯕꯥꯅ, "ꯍꯥꯏꯔꯤꯁꯤꯕꯨ ꯏꯆꯦ?" ꯑꯍꯤꯡꯕꯤ ꯍꯔꯥꯎꯅ, "ꯕꯦꯝꯃꯅ ꯃꯃꯥꯒꯤ ꯋꯥꯐꯝ ꯌꯥꯕꯤꯔꯦ꯫ ꯃꯍꯥꯛꯄꯨ ꯏꯃꯧ ꯑꯣꯏꯅ ꯐꯪꯖꯔꯦ꯫" ꯊꯕꯥ ꯅꯣꯛꯐꯦꯠ ꯇꯧꯖꯔꯗꯨꯅ, "ꯑꯗꯨꯗꯤ ꯑꯩꯒꯤ ꯃꯥꯏꯀꯩꯗꯒꯤꯁꯨ ꯌꯥꯖꯔꯦ꯫" ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯑꯍꯤꯡꯕꯤꯒ ꯗ꯭ꯔꯃꯦꯟꯒꯁꯨ ꯆꯠꯈ꯭ꯔꯦ꯫ ꯊꯕꯥꯅ, "ꯕꯦꯝꯃ, ꯅꯪ ꯇꯁꯦꯡꯅ ꯏꯅꯦꯗ ꯈꯨꯝꯃꯨ꯫ ꯅꯪꯅ ꯋꯥꯐꯝ ꯑꯗꯣ ꯌꯥꯈ꯭ꯔꯤꯕꯗꯨ ꯃꯈꯣꯏꯅ ꯇꯛꯄꯒꯤꯔꯥ, ꯅꯠꯇ꯭ꯔꯒ ꯅꯪꯅꯔꯥ? ꯅꯊꯃꯣꯏꯕꯨ ꯁꯦꯡꯂꯕ꯭ꯔꯣ?" ꯕꯦꯝꯃ ꯇꯞꯅ, "ꯅꯦꯅꯦ, ꯑꯩ ꯑꯇꯩ ꯀꯔꯤꯁꯨ ꯈꯪꯗꯦ꯫ ꯑꯩꯅ ꯈꯪꯂꯤꯕ ꯍꯥꯏꯕꯕꯨ ꯃꯃꯥ ꯑꯃꯅ ꯃꯆꯥ ꯑꯃꯒꯤꯗꯃꯛ ꯀꯌꯥꯝꯅ ꯋꯥꯖꯕ꯫ ꯏꯃꯥꯒꯤ ꯃꯇꯧꯗꯣ ꯎꯔꯒ ꯑꯩ ꯃꯃꯥꯕꯨ ꯃꯤꯠꯃꯥꯡꯃꯛꯇꯗ ꯎꯔꯛꯂꯤ꯫ ꯑꯩ ꯏꯃꯥꯗꯨꯒꯤ ꯃꯇꯧꯗꯣ ꯌꯦꯡꯕ ꯉꯝꯈꯤꯗꯦ꯫ ꯅꯦꯅꯦ, ꯑꯩ ꯏꯁꯥꯅ ꯌꯥꯅ ꯍꯥꯏꯖꯈꯤꯕꯅꯤ꯫" ꯊꯕꯥꯅ, "ꯅꯨꯄꯥ ꯃꯁꯥꯁꯨ ꯐꯩ, ꯏꯃꯨꯡ ꯃꯅꯨꯡ ꯍꯥꯏꯔ ꯂꯣꯏꯅꯃꯛ ꯐꯩ꯫" ꯊꯕꯥꯅ ꯕꯦꯝꯃꯒꯤ ꯃꯃꯥꯏꯗ ꯅꯨꯡꯁꯤꯅ ꯅꯥꯟꯕꯤꯔꯗꯨꯅ, "ꯏꯆꯥꯗꯤ ꯂꯥꯏꯕꯛ ꯐꯕꯤꯅꯤ꯫ ꯏꯆꯥꯅ ꯈꯣꯡꯒꯨꯜ ꯇꯥꯔꯨꯒꯗꯧꯔꯤꯕ ꯃꯐꯝ ꯑꯗꯨꯁꯨ ꯏꯁꯣꯔ ꯁꯣꯏꯗꯅ ꯂꯩꯒꯅꯤ꯫" ꯃꯌꯨꯝ ꯍꯜꯂꯛꯄꯒꯤ ꯂꯝꯕꯤꯗ ꯑꯍꯤꯡꯕꯤꯅ, "ꯃꯣꯏꯕꯥ, ꯒꯥꯔꯤꯗꯣ ꯍꯣꯁꯄꯤꯇꯥꯜꯗ ꯑꯃꯨꯛꯇ ꯊꯧꯖꯤꯟꯕꯤꯌꯨ꯫" ꯙꯔꯃꯦꯟꯅ, "ꯀꯔꯤ ꯍꯥꯏꯔꯨꯒꯦ ꯍꯥꯏꯔꯤꯕꯅꯣ?" ꯑꯍꯤꯡꯕꯤꯅ, "ꯂꯨꯍꯣꯡꯕꯒꯤ ꯋꯥꯐꯝ ꯍꯧꯗꯣꯛꯂꯨꯒꯦ꯫" ꯙꯔꯃꯦꯟꯅ, "ꯃꯃꯥ, ꯃꯤꯌꯥꯝ ꯃꯃꯥꯡꯗ ꯆꯣꯞꯅꯒꯅꯤ꯫ ꯍꯣꯔꯦꯟ ꯐꯖꯅ ꯍꯥꯏꯅꯔꯁꯤ꯫" ꯑꯍꯤꯡꯕꯤꯅ, "ꯍꯣꯔꯦꯟ ꯃꯥꯕꯨ ꯒ꯭ꯌꯥꯟ ꯇꯥꯅ ꯂꯥꯛꯀꯗ꯭ꯔꯣ? ꯅꯣꯡꯉꯥꯜꯂꯒ ꯋꯥꯔꯤ ꯁꯥꯟꯅꯕ ꯐꯪꯒꯗ꯭ꯔꯣ? ꯆꯪꯗ ꯆꯪꯁꯤ, ꯑꯩ ꯇꯧꯒꯦ꯫" ꯙꯔꯃꯦꯟꯅ, "ꯑꯁ, ꯁꯣꯏꯗ꯭ꯔꯕꯅꯤꯀꯣ ꯉꯁꯤ ꯕꯦꯔꯥ ꯀꯥꯅꯕ꯫" ꯑꯁꯨꯝꯅ ꯍꯣꯁꯄꯤꯇꯥꯜ ꯇꯝꯅ ꯒꯥꯔꯤꯗꯨ ꯊꯧꯖꯤꯜꯂꯛꯇꯨꯅ ꯊꯧꯕꯒꯤ ꯀꯦꯕꯤꯟꯗ ꯆꯪꯂꯛꯏ꯫ ꯊꯧꯕꯅ, "ꯑꯦ, ꯃꯃꯥ, ꯀꯩ ꯊꯕꯛ ꯂꯩꯔꯒꯦ?" ꯙꯔꯃꯦꯟꯅ, "ꯏꯆꯥꯕꯨ ꯊꯕꯛ ꯌꯥꯝ ꯆꯤꯟꯕ꯭ꯔꯅꯦ?" ꯊꯧꯕꯅ, "ꯍꯧꯖꯤꯛꯄꯨꯗꯤ ꯀꯔꯤꯁꯨ ꯆꯤꯟꯗ꯭ꯔꯦ ꯕꯕꯥ꯫ ꯑꯗꯣ꯫" ꯑꯍꯤꯡꯕꯤꯅ, "ꯏꯆꯥꯊꯣꯏ, ꯃꯃꯥꯅ ꯍꯥꯏꯒꯗꯧꯔꯤꯕ ꯋꯥ ꯑꯁꯦ ꯌꯥꯒꯅꯤ ꯍꯥꯏꯅ ꯅꯪ ꯑꯃꯨꯛꯇ ꯍꯥꯟꯅ ꯋꯥꯁꯛꯑꯣ꯫" ꯊꯧꯕꯅ, "ꯃꯃꯥ, ꯍꯥꯏꯅꯤꯡꯂꯤꯕꯗꯣ ꯀꯣꯏꯗꯅ ꯑꯗꯨꯃꯛ ꯍꯥꯏꯕꯤꯌꯨ꯫" ꯑꯍꯤꯡꯕꯤ ꯍꯥꯏꯐꯝ ꯂꯥꯛꯐꯝ ꯑꯃꯠꯇ ꯈꯪꯗ ꯉꯥꯏꯍꯥꯛꯇꯤ ꯇꯨꯃꯤꯟꯅ ꯂꯩ꯫ ꯑꯔꯣꯏꯕ ꯁꯛꯇꯤ ꯄꯨꯊꯣꯛꯇꯨꯅ, "ꯍꯧꯖꯤꯛ ꯏꯃꯥꯅ ꯂꯥꯛꯂꯤꯕꯁꯦ ꯕꯦꯝꯃ ꯍꯣꯏꯗꯒꯤꯅꯤ꯫" ꯊꯧꯕ ꯉꯛꯅ ꯃꯃꯥꯗ ꯌꯦꯡꯂꯛꯏ꯫ ꯙꯔꯃꯦꯟꯅ, "ꯏꯆꯥꯒꯤꯗꯃꯛꯇ ꯏꯃꯧ ꯍꯥꯏꯅꯔꯨꯔꯒ ꯂꯥꯛꯂꯤꯕꯅꯤ꯫ ꯏꯃꯧ ꯃꯁꯥꯃꯛꯅꯁꯨ ꯌꯥꯕꯤꯗꯨꯅ ꯂꯥꯛꯂꯕꯅꯤ꯫" ꯊꯧꯕ ꯃꯄꯥꯒꯤ ꯋꯥꯗꯨ ꯇꯥꯕꯤꯗ ꯈꯪꯍꯧꯗ ꯇꯦꯕꯜꯗ ꯂꯩꯔꯤꯕ ꯄꯣꯠꯆꯩꯁꯤꯡꯗꯨ ꯁꯥꯎꯅ ꯂꯪꯒꯥꯏꯔꯛꯏ꯫ ꯙꯔꯃꯦꯟꯒ ꯑꯌꯤꯡꯕꯤꯒꯁꯨ ꯈꯪꯕꯣꯏ ꯂꯥꯛꯄꯣꯏ ꯐꯨꯛ ꯍꯧꯒꯠꯂꯤ꯫ ꯙꯔꯃꯦꯟ ꯁꯥꯎꯅ, "ꯅꯪꯒꯤꯁꯤ ꯑꯩꯈꯣꯏꯕꯨ ꯙꯞ ꯇꯧꯔꯤꯕ ꯀꯥꯏꯗꯨꯔꯥ?" ꯊꯧꯕ ꯁꯥꯎꯔꯒ, "ꯅꯠꯇꯦ, ꯃꯃꯥꯒ ꯄꯄꯥꯒꯅ ꯇꯧꯕꯤꯔꯤꯕꯁꯤꯕꯨ ꯀꯔꯤꯅꯣꯕ, ꯍꯥ?" ꯙꯔꯃꯦꯟ ꯁꯥꯎꯅ, "ꯉꯥꯏꯈꯣ, ꯉꯥꯏꯈꯣ, ꯑꯩꯈꯣꯏꯅ ꯀꯩꯗꯧꯔꯕꯒꯦ?" ꯊꯧꯕꯅ, "ꯇꯧꯗꯦ ꯍꯥꯏꯒꯦꯔꯣ? ꯋꯥꯐꯝꯗꯣ ꯑꯩꯉꯣꯟꯗꯁꯨ ꯍꯧꯗꯣꯛꯄꯤꯔꯝꯕ ꯀꯩ ꯀꯥꯏꯕꯒꯦ? ꯀꯔꯤꯒꯤ ꯑꯣꯏꯔꯔꯣꯏꯗꯕ ꯃꯪꯂꯥꯟꯗꯣ ꯃꯪꯂꯨꯔꯤꯕꯅꯣ?" ꯑꯌꯤꯡꯕꯤ ꯁꯥꯎꯅ, "ꯀꯔꯤꯒꯤ ꯑꯣꯏꯗꯕ? ꯍꯥ? ꯀꯔꯤꯒꯤ ꯑꯣꯏꯗꯕ? ꯑꯩꯈꯣꯏꯕꯨ ꯀꯌꯥꯝ ꯀꯨꯏꯅ ꯅꯪꯒꯤ ꯅꯇꯧ ꯌꯦꯡꯈꯣ ꯍꯥꯏꯕꯅꯣ? ꯑꯩꯈꯣꯏꯕꯨ ꯍꯥꯟꯅ ꯍꯥꯠꯂꯒ ꯅꯪꯅ ꯁꯥꯟꯅꯅꯤꯡꯕ ꯂꯤꯂꯥ ꯃꯌꯥꯝꯗꯣ ꯁꯥꯟꯅꯍꯧꯔꯣ꯫ ꯑꯩꯈꯣꯏꯕꯨ ꯍꯥꯠꯂꯣ!" ꯊꯧꯕꯅ, "ꯌꯥꯔꯦ, ꯂꯦꯞꯄꯤꯔꯣ ꯃꯃꯥ꯫ ꯃꯐꯝꯁꯦ ꯌꯨꯝ ꯅꯠꯇꯦ, ꯍꯣꯔꯦꯟ ꯁꯥꯟꯅꯔꯁꯤ꯫" ꯙꯔꯃꯦꯟꯅ, "ꯀꯔꯝ ꯀꯥꯟꯗ ꯁꯥꯟꯅꯗꯧꯔꯤꯕꯒꯦ? ꯈꯨꯝꯃꯨꯅꯦ ꯅꯆꯤꯟꯗꯣ꯫ ꯆꯍꯤ 2 ꯍꯦꯟꯖꯜꯂꯛꯂꯕ ꯃꯇꯝꯁꯤ ꯅꯪꯕꯨ ꯅꯣꯡꯃꯇ ꯑꯩꯈꯣꯏꯒ ꯋꯥꯔꯤ ꯐꯖꯅ ꯁꯥꯟꯅꯕ ꯅꯨꯃꯤꯠ ꯌꯥꯎꯈ꯭ꯔꯕꯣ? ꯌꯥꯎꯕꯒ ꯊꯣꯛꯈꯤꯅꯤ꯫ ꯅꯨꯃꯤꯠ ꯇꯥꯔꯒ ꯌꯨꯅ ꯊꯨꯝꯃꯠꯇꯅ ꯂꯥꯛꯂꯅꯤ꯫ ꯀꯔꯤ ꯆꯥꯔꯤ, ꯀꯔꯤ ꯊꯛꯂꯤ, ꯅꯣꯡꯃꯇ ꯈꯪꯈ꯭ꯔꯕꯣ?" ꯊꯧꯕꯅ, "ꯅꯠꯇꯦ, ꯄꯄꯥ ꯍꯣꯏꯅ ꯄꯥꯝꯂꯤꯕꯁꯤ ꯑꯩꯅ ꯌꯨꯝ ꯊꯥꯗꯣꯛꯇꯨꯅ ꯆꯠꯈꯤꯕ ꯑꯗꯨꯔꯣ? ꯍꯣꯏ, ꯌꯥꯏꯌꯦ, ꯆꯠꯈꯤꯅꯤ꯫ ꯉꯁꯤ ꯍꯥꯏꯕ ꯅꯨꯃꯤꯠꯁꯤꯗꯒꯤ ꯌꯨꯝꯗꯁꯨ ꯍꯟꯖꯤꯜꯂꯛꯂꯣꯏ꯫" ꯑꯌꯤꯡꯕꯤ ꯁꯥꯎꯅ ꯃꯄꯤ ꯏꯔꯥ ꯆꯦꯜꯂꯗꯨꯅ ꯊꯧꯕꯒꯤ ꯃꯃꯥꯏꯗ ꯈꯨꯄꯥꯛꯅ ꯊꯥꯖꯤꯜꯂꯤ꯫ "ꯅꯪꯕꯨ ꯑꯩꯒꯤ ꯏꯆꯥ ꯊꯣꯏꯕꯗꯨꯔꯣ? ꯍꯥ? ꯍꯥꯏꯌꯣ꯫ ꯃꯃꯥ ꯑꯩꯅ ꯋꯥꯔꯒ ꯋꯥꯖꯈꯤꯕ ꯑꯩꯒꯤ ꯏꯆꯥ ꯊꯣꯏꯗꯨꯔꯣ?" ꯑꯌꯤꯡꯕꯤ ꯈꯥꯡꯕ ꯉꯝꯗ꯭ꯔꯗꯨꯅ ꯀꯞꯆꯔꯛꯏ꯫ "ꯃꯃꯥꯅ ꯍꯤꯡꯗꯨꯅ ꯂꯩꯕꯁꯦ ꯅꯪ ꯄꯥꯝꯗ꯭ꯔꯦ, ꯁꯤ ꯅꯠꯇ꯭ꯔꯥ? ꯍꯥ?" ꯑꯌꯤꯡꯕꯤ ꯃꯆꯥꯒꯤ ꯊꯕꯥꯛꯇ ꯏꯟꯗꯨꯅ, "ꯍꯥꯏꯌꯣ, ꯅꯪꯒꯤ ꯑꯄꯥꯝꯕ ꯂꯝꯕꯤ ꯆꯠꯂꯤꯉꯩ ꯅꯪꯒꯤ ꯃꯃꯥ ꯃꯄꯥꯅ ꯀꯩꯗꯧꯔꯤ, ꯀꯩ ꯐꯤꯕꯝꯗ ꯂꯩꯔꯤ ꯍꯥꯏꯕ ꯅꯪ ꯈꯪꯕ꯭ꯔꯥ?" ꯃꯆꯥꯕꯨ ꯏꯟꯊꯣꯛꯂꯗꯨꯅ, "ꯃꯃꯥꯗꯤ ꯅꯪꯒꯤ ꯃꯤꯅꯣꯛ ꯑꯗꯨꯇꯅꯦ ꯌꯦꯡꯖꯅꯤꯡꯕ꯫ ꯑꯗꯨꯕꯨ ꯅꯪꯗꯤ ꯅꯃꯥ ꯑꯩꯕꯨ ꯅꯨꯡꯁꯤꯕ ꯅꯠꯇꯦ, ꯅꯁꯥ ꯈꯛꯀꯤ, ꯁꯨꯞꯅꯇꯒꯤ ꯅꯁꯥ ꯈꯛꯀꯤ ꯈꯟꯕ ꯃꯤꯅꯦ꯫" ꯙꯔꯃꯦꯟꯅ ꯑꯌꯤꯡꯕꯤꯒꯤ ꯃꯁꯥꯗꯨ ꯄꯥꯏꯗꯨꯅ ꯆꯤꯡꯊꯣꯛꯂꯒ, "ꯑꯌꯤꯡꯕꯤ, ꯁꯦ, ꯇꯣꯛꯂꯣ꯫ ꯃꯃꯥ ꯃꯄꯥ ꯑꯩꯈꯣꯏꯕꯨ ꯅꯨꯡꯁꯤꯗ꯭ꯔꯕꯗ ꯀꯔꯤꯗꯤ ꯎꯄꯥꯏ ꯂꯩꯒꯦ?" ꯊꯧꯕ ꯃꯁꯥꯗꯨ ꯁꯥꯎꯁꯨ ꯁꯥꯎꯅꯤꯡ, ꯀꯞꯁꯨ ꯀꯞꯅꯤꯡ, ꯆꯥꯛꯅ ꯇꯨꯃꯤꯟꯅ ꯂꯩꯔꯤ꯫ ꯑꯌꯤꯡꯕꯤ ꯃꯆꯥꯗ ꯈꯨꯗꯣꯝꯕꯤ ꯁꯤꯡꯗꯨꯅ ꯁꯥꯎꯅ, ꯑꯗꯨꯒ ꯑꯁꯤꯃꯁꯨ ꯈꯪꯉꯣ, ꯍꯟꯗꯛ ꯂꯨꯍꯣꯡꯕꯒꯤ ꯋꯥꯐꯝ ꯑꯁꯦ ꯍꯦꯛ ꯌꯥꯗ꯭ꯔꯕ, ꯅꯃꯥ ꯑꯩꯒꯤ ꯑꯁꯤꯕ ꯍꯛꯆꯥꯡ ꯅꯈꯨꯠꯇꯨꯅ ꯃꯩ ꯆꯨꯔꯛꯄ ꯌꯥꯔꯣꯏ꯫" ꯑꯍꯤꯡꯕꯤ ꯀꯞꯇꯨꯅ ꯆꯦꯟꯊꯣꯛꯈ꯭ꯔꯦ꯫ ꯙꯔꯃꯦꯟꯁꯨ ꯑꯍꯤꯡꯕꯤꯕꯨ ꯇꯥꯟꯅꯈ꯭ꯔꯦ꯫ ꯊꯧꯕ ꯂꯦꯞꯂꯝꯕꯗꯒꯤ ꯁꯥꯎꯅ ꯇꯦꯕꯜꯗꯨꯗ ꯀꯤꯟꯅ ꯍꯟꯖꯤꯟ ꯍꯟꯖꯤꯟ ꯊꯤꯟꯖꯤꯜꯂꯤ꯫ ꯑꯗꯨꯕꯨ ꯃꯤꯠꯂꯨꯗꯒꯤ ꯄꯤꯔꯥꯡꯁꯨ ꯂꯦꯞꯄ ꯂꯩꯇꯅ ꯁꯤꯟꯊꯔꯛꯂꯤ꯫ "ꯑꯕꯦ, ꯗꯥꯕꯨ ꯀꯩꯗꯧ ꯍꯥꯏꯕꯅꯣ? ꯍꯥ? ꯗꯥꯕꯨ ꯀꯩꯗꯧ ꯍꯥꯏꯕꯅꯣ?" ꯃꯆꯤꯟ ꯑꯅꯤꯗꯨ ꯆꯤꯛꯁꯤꯟꯗꯨꯅ ꯋꯥꯅ ꯀꯞꯆꯔꯛꯂꯤ꯫ "ꯗꯥꯅ ꯊꯥꯡꯒꯗꯧꯔꯤꯕ ꯈꯣꯡꯊꯥꯡ ꯑꯁꯦ ꯀꯗꯣꯝꯗꯅꯣ? ꯍꯥꯏꯌꯣ꯫ ꯑꯃꯔꯣꯝꯗꯅ ꯃꯃꯥ, ꯑꯃꯔꯣꯝꯗꯅ ꯑꯩꯒꯤ ꯋꯥꯔꯛꯄ ꯉꯝꯗ꯭ꯔꯕ ꯊꯃꯣꯏ꯫" ꯃꯀꯣꯛꯇꯨ ꯀꯟꯅ ꯄꯥꯏꯁꯤꯟꯖꯗꯨꯅ ꯈꯥꯡꯂꯤ꯫ "ꯑꯕꯦ, ꯅꯪꯗꯤ ꯗꯥꯒꯤ ꯃꯇꯧꯁꯦ ꯌꯦꯡꯕ ꯉꯝꯂꯤꯕꯣ? ꯍꯥ? ꯀꯔꯤꯒꯤꯅꯣ ꯅꯪꯅ ꯗꯥꯕꯨ ꯅꯥꯏꯇꯣꯝ ꯍꯨꯟꯗꯣꯛꯄꯤꯔꯝꯂꯤꯕ?" ꯃꯃꯥꯒꯤ ꯃꯌꯥ ꯀꯜꯂꯕ ꯋꯥꯍꯩꯗꯨ ꯑꯃꯨꯛ ꯅꯤꯡꯁꯤꯡꯂꯛꯏ꯫ "ꯑꯗꯨꯒ ꯁꯤꯃꯁꯨ ꯈꯪꯉꯣ, ꯍꯟꯗꯛ ꯂꯨꯍꯣꯡꯕꯒꯤ ꯋꯥꯐꯝ ꯑꯁꯦ ꯍꯦꯛ ꯌꯥꯗ꯭ꯔꯕ, ꯅꯃꯥ ꯑꯩꯒꯤ ꯑꯁꯤꯕ ꯍꯛꯆꯥꯡ ꯅꯈꯨꯠꯇꯨꯅ ꯃꯩ ꯆꯨꯔꯛꯄ ꯌꯥꯔꯣꯏ꯫" ꯊꯧꯕ ꯋꯥꯍꯩꯁꯤꯡꯗꯨ ꯅꯤꯡꯁꯤꯡꯂꯨꯔꯒ ꯑꯃꯨꯛ ꯄꯥꯈꯠꯆꯔꯤ꯫ "ꯃꯃꯥꯗꯤ ꯍꯥꯏꯈꯤꯕ ꯋꯥ ꯉꯥꯛꯇꯨꯅ ꯇꯣꯛꯂꯣꯏ꯫ ꯑꯩꯅ ꯍꯧꯖꯤꯛ ꯇꯧꯒꯗꯧꯔꯤꯕ ꯑꯁꯤꯕꯨ ꯀꯔꯤꯅꯣ? ꯑꯣ, ꯃꯃꯥ, ꯅꯈꯣꯏꯁꯨ ꯑꯩꯒꯤ ꯊꯃꯣꯏꯗ ꯆꯥꯛꯂꯤꯕ ꯃꯨꯠꯅꯥꯏꯔꯔꯣꯏꯗꯕ ꯃꯩꯔꯤꯁꯦ ꯈꯪꯕꯤꯔꯝꯂꯕ ꯅꯆꯥꯅ ꯄꯦꯟꯖꯔꯝꯒꯗꯕꯅꯤꯀꯣ꯫ ꯑꯩꯒꯤ ꯊꯋꯥꯏ ꯍꯛꯆꯥꯡ ꯄꯨꯝꯕ ꯑꯩꯒꯤ ꯑꯕꯦꯒꯤ ꯃꯐꯝꯗ ꯀꯠꯆꯈ꯭ꯔꯦ꯫ ꯃꯃꯥ, ꯑꯩ ꯀꯅꯥꯒꯤ ꯃꯐꯝꯗ ꯈꯨꯗꯣꯜ ꯑꯁꯦ ꯄꯤꯖꯕ ꯉꯝꯂꯣꯏꯌꯦ꯫"